ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯨꯛꯅꯣꯅ ꯈꯣꯏꯔꯨꯝꯖꯔꯤ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ ꯍꯣꯔꯔ ꯁ꯭ꯇꯣꯔꯤ ꯑꯁꯤꯒꯤ ꯃꯃꯤꯡ ꯂꯦꯡꯗ꯭ꯔꯕ ꯊꯋꯥꯏ ꯋꯥꯔꯤ ꯑꯁꯤ ꯍꯤꯡꯂꯤꯕ ꯑꯃꯗꯤ ꯁꯤꯈ꯭ꯔꯕ ꯀꯅꯥꯒꯨꯝꯕꯤ ꯑꯃꯠꯇꯒ ꯃꯔꯤ ꯂꯩꯅꯖꯗꯤ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯂꯦꯡꯗ꯭ꯔꯕ ꯊꯋꯥꯏ ꯁꯨꯔꯖꯀꯥꯟꯇ ꯂꯥꯏꯔꯤꯛ ꯂꯥꯏꯁꯨ ꯍꯩꯕ ꯃꯤꯑꯣꯏ ꯑꯃꯅꯤ ꯃꯥꯒ ꯍꯧꯃꯤꯟ ꯀꯥꯃꯤꯟꯅꯔꯛꯄ ꯃꯁꯨꯡ ꯃꯃꯥꯟꯅꯕꯁꯤꯡꯗꯒꯤ ꯃꯍꯥꯛꯅ ꯊꯣꯏꯗꯣꯛ ꯍꯦꯟꯗꯣꯛꯅ ꯃꯍꯩ ꯃꯁꯤꯡ ꯍꯩꯕ ꯃꯤꯑꯣꯏ ꯑꯃ ꯑꯣꯏꯅ ꯍꯧꯔꯛꯈꯤ ꯑꯗꯨꯕꯨ ꯃꯍꯥꯛꯅ ꯒ꯭ꯔꯦꯖꯨꯑꯦꯁꯟ ꯂꯣꯏꯔꯕ ꯃꯇꯨꯡ ꯊꯕꯛ ꯑꯃꯠꯇ ꯐꯪꯈꯤꯗꯦ ꯂꯥꯏꯔꯕ ꯑꯃ ꯑꯣꯏꯔꯨꯕꯅ ꯊꯕꯛ ꯍꯥꯞꯄꯤꯅꯕ ꯁꯦꯟ ꯄꯤꯕꯁꯨ ꯉꯝꯗꯕꯅ ꯃꯍꯥꯛ ꯑꯐꯪ ꯊꯕꯛ ꯁꯨꯗꯨꯅ ꯃꯃꯥ ꯃꯄꯥꯒꯤ ꯃꯆꯟꯒꯤ ꯃꯇꯦꯡ ꯄꯥꯡꯈꯤ ꯑꯁꯨꯝꯅ ꯂꯩꯔꯛꯄꯅ ꯅꯣꯡꯃ ꯃꯍꯥꯛꯅ ꯊꯕꯛ ꯁꯨꯔꯤꯕ ꯏꯃꯨꯡ ꯑꯗꯨꯒꯤ ꯃꯤꯑꯣꯏ ꯑꯃꯒ ꯁꯨꯔꯖꯀꯥꯟꯇꯒ ꯋꯥꯔꯤ ꯑꯁꯨꯝ ꯁꯥꯟꯅꯕꯗꯒꯤ ꯃꯥꯒꯤ ꯂꯩꯇꯕ ꯑꯃꯗꯤ ꯃꯍꯩ ꯃꯁꯤꯡꯒꯤ ꯃꯔꯝꯗ ꯋꯥꯔꯤ ꯁꯥꯈꯤ ꯃꯍꯩ ꯃꯁꯤꯡ ꯅꯤꯡꯊꯤꯅ ꯍꯩꯖꯔꯕꯁꯨ ꯊꯕꯛ ꯂꯩꯕ ꯉꯝꯗꯕꯗꯒꯤ ꯃꯍꯥꯛ ꯍꯖꯤꯔꯥ ꯁꯨꯔꯒ ꯂꯩꯔꯤꯕꯅꯤ ꯍꯥꯏꯕꯁꯤ ꯈꯪꯂꯛꯄꯗ ꯃꯥꯅ ꯊꯕꯛ ꯁꯨꯔꯤꯕ ꯏꯃꯨꯡ ꯑꯗꯨꯒꯤ ꯅꯨꯄꯥ ꯑꯗꯨꯅ ꯍꯥꯏꯔꯛꯏ ꯏꯕꯨꯡꯉꯣ ꯁꯨꯃꯥꯏ ꯇꯧꯕꯅꯤ ꯑꯩꯒꯤ ꯁ꯭ꯀꯨꯜ ꯑꯃ ꯂꯩ ꯕꯣꯔꯗꯤꯡꯁꯨ ꯊꯝꯕꯅꯤ ꯑꯗ ꯕꯣꯔꯗꯤꯡꯗꯨꯒꯤ ꯋꯥꯔꯗꯦꯟꯗꯨ ꯁꯥꯇ꯭ꯔꯁꯤꯡꯅ ꯀꯌꯥ ꯄꯥꯝꯗ꯭ꯔꯦꯅꯦ ꯑꯗꯨꯅ ꯉꯥꯏꯍꯥꯛ ꯂꯩꯇ ꯏꯔꯥꯡ ꯑꯗꯨꯝ ꯊꯣꯛꯑꯦ ꯑꯗꯣ ꯏꯕꯨꯡꯉꯣꯅ ꯑꯩꯒꯤ ꯁ꯭ꯀꯨꯜ ꯕꯣꯔꯗꯤꯡ ꯑꯗꯨꯒꯤ ꯋꯥꯔꯗꯦꯟ ꯑꯣꯏꯅ ꯊꯕꯛ ꯇꯧꯔꯒꯦꯔꯣ ꯅꯪꯕꯣ ꯏꯌꯥꯝꯕ ꯑꯗꯨꯗꯤ ꯌꯥꯝꯅ ꯐꯕ ꯋꯥꯅꯤꯅꯦ ꯑꯩꯅꯁꯨ ꯄꯥꯝꯕ ꯊꯕꯛꯅꯤ ꯐꯔꯦ ꯑꯗꯨꯗꯤ ꯅꯨꯃꯤꯠ ꯑꯃ ꯌꯦꯡꯉꯒ ꯑꯩꯒ ꯄꯨꯟꯅ ꯁ꯭ꯀꯨꯜ ꯑꯗꯨꯗ ꯆꯠꯂꯁꯤ ꯍꯣꯏ ꯌꯥꯏꯌꯦ ꯏꯌꯥꯝꯕ ꯑꯁꯨꯝꯅ ꯁꯨꯔꯖꯀꯥꯟꯇ ꯊꯕꯛ ꯁꯨꯔꯤꯕ ꯏꯃꯨꯡ ꯑꯗꯨꯒꯤ ꯅꯨꯄꯥ ꯑꯗꯨꯅ ꯁꯨꯔꯖꯀꯥꯟꯇꯕꯨ ꯃꯥꯒꯤ ꯁ꯭ꯀꯨꯜꯒꯤ ꯋꯥꯔꯗꯦꯟ ꯑꯣꯏꯅꯕ ꯍꯥꯏꯕꯗꯒꯤ ꯁꯨꯔꯖꯀꯥꯟꯇ ꯅꯨꯄꯥ ꯑꯗꯨꯒꯤ ꯁ꯭ꯀꯨꯜ ꯑꯗꯨꯗ ꯅꯨꯄꯥ ꯑꯗꯨꯒ ꯄꯨꯟꯅ ꯂꯥꯛꯈꯤ ꯃꯁꯤꯒꯤ ꯃꯇꯨꯡ ꯁꯨꯔꯖꯀꯥꯟꯇꯒ ꯂꯥꯛꯃꯤꯟꯅꯔꯤꯕ ꯁ꯭ꯀꯨꯜ ꯑꯗꯨꯒꯤ ꯃꯄꯨ ꯑꯣꯏꯔꯤꯕ ꯇꯦꯝꯕꯅ ꯃꯥꯒꯤ ꯁ꯭ꯀꯨꯜ ꯑꯗꯨꯗ ꯂꯩꯔꯤꯕ ꯁꯥꯇ꯭ꯔ ꯁꯥꯇ꯭ꯔꯤꯁꯤꯡꯗ ꯁꯨꯔꯖꯀꯥꯟꯇꯕꯨ ꯁ꯭ꯀꯨꯜ ꯑꯁꯤꯒꯤ ꯋꯥꯔꯗꯦꯟ ꯑꯣꯏꯔꯒꯅꯤ ꯍꯥꯏꯅ ꯁꯛ ꯇꯥꯛꯂꯝꯃꯤ ꯃꯁꯤꯒꯤ ꯃꯇꯨꯡ ꯁ꯭ꯀꯨꯜ ꯑꯗꯨꯒꯤ ꯃꯄꯨ ꯑꯣꯏꯔꯤꯕ ꯇꯦꯝꯕꯗꯨ ꯌꯨꯝꯗ ꯊꯕꯛ ꯈꯔ ꯂꯩꯍꯧꯔꯤ ꯍꯥꯏꯗꯨꯅ ꯆꯠꯈ꯭ꯔꯦ ꯁꯨꯔꯖꯀꯥꯟꯇꯁꯨ ꯁ꯭ꯀꯨꯜ ꯑꯗꯨꯒꯤ ꯋꯥꯔꯗꯦꯟꯒꯤ ꯀꯥ ꯑꯗꯨꯗ ꯆꯪꯈ꯭ꯔꯦ ꯑꯁꯨꯝꯅ ꯅꯣꯡꯃ ꯅꯤꯅꯤ ꯍꯧꯈ꯭ꯔꯦ ꯁꯨꯔꯖꯀꯥꯟꯇꯅ ꯍꯧꯖꯤꯛ ꯂꯩꯔꯤꯕ ꯁ꯭ꯀꯨल अदुगी छात्र छात्रीसिंग अदु क्लास 10 थागदौरिबा छात्र छात्रीसिंग ngakta oirami अतै क्लास नर्सरी दगिना 10 फाउबदी बोर्डिंग की खुदोंग चाबा पिरमदे मरमसिना क्लास 10 थागदौरिबा छात्र छात्रीसिंग ngaktamak thamlami नोमन नुमिदाग अमा सुरजकांतना स्कूल अदुगी छात्र छात्रीसिंगदा पुंग 10 फाउबा लाइरिक पानबा हाइरमलगा महाक मागी कादा जीके अमा पादुना लैरी मतमदु नुमिदांगे पुंग 9 हेले मापन तारकदौरबनी सुरजकांतना मागी फमुंगी लुकुमगी कांगथोंदा ngaरागा लाइरिक अदु असुम पारिङै माना लैरिबा का अदुगी मनिंगलोम थांबा नाकंदा स्कूल की वाल खारिबा अदोमदा मी अमना सुसुत कपगी खोंजल नासोनना तारई खोंजल अदु ताबदा सुरजकांता लाइरिक पाबा अदु सप्लेपी अदुगा मागी लुकुमदा थमलिबा टॉर्चलाइट अदु पाइरगा महागना लैरिबा का अदुगी थुंगनाव अदु हांगलगा स्कूल की वाल खारिबा अदोमदा टॉर्चलाइट अदु कापगा कोयेंग येंगी महागना असुमना येंगबदा कपलंबा अदु तुमिन्ना लैख्रे अदुगा वाल अदोमदसु कनामत लैबा उखिरे तांजा अदुदा लाइरिक पारिबा छात्र छात्रीसिंग अदु खंगहौदना कोइलांग लांगनरई असुमना छात्र छात्रीसिंग अदुना कोइलांग लांगनरकपा अदुदा सुरजकांतसु छात्र छात्रीसिंग लैरिबा का अदोमदा परप्रप चंगई मदुदा छात्रीसिंग अदुना कैसु तौगेदा सार मिमिचागी लाइरिकता चुम तासिलकपदगी माना खंगदुना कोइलाव लावबदा मयाम मरांग लांगबने हाइना खुमलखी वाफम अदु ताबदा सुरजकांतना फरे अदुदी लाइरिक तो तुमिन पारो पुंगसु तरा तारकदौरे असुमना हाइरमलगा महाक अमुक मागी कादा लाक्ले असुमना महाना परप्रप लाकपदा मागी कादा शॉर्ट लाउबा अहौबा खोजल अमा ताकी खोजल अदु ताबदा सुरजकांतदु ngasai mahakna kadagi thorokpada thungnaw donsillamdre haiba khangning ningsinglai masidagi mahakna magi kada paraprap chensilli tanja aduda yamna ngakpa ama mahakna ukhi matudi
ꯃꯥꯅ ꯉꯁꯥꯏ ꯄꯥꯔꯝꯕ GK ꯑꯗꯨ ꯊꯣꯡꯅꯥꯎ ꯃꯅꯥꯛꯇ ꯇꯥꯔꯒ ꯂꯩꯔꯝꯈꯤ ꯑꯗꯨꯒ ꯊꯣꯡꯅꯥꯎ ꯑꯗꯨꯒꯤ ꯍꯨꯃꯥꯏ ꯅꯥꯀꯟ ꯅꯥꯝꯃꯁꯨ ꯂꯣꯟꯁꯤꯟꯗꯨꯅ ꯂꯩꯔꯝꯈꯤ ꯃꯗꯨ ꯎꯕꯗ ꯁꯨꯔꯖꯀꯥꯟꯇ ꯉꯛꯄꯅ ꯂꯣꯏꯈ꯭ꯔꯦ ꯃꯁꯤꯗꯒꯤ ꯃꯍꯥꯛꯅ ꯄ꯭ꯔꯞ ꯆꯪꯁꯤꯜꯂꯒ ꯊꯣꯡꯒꯤ ꯍꯨꯃꯥꯏ ꯅꯥꯀꯟ ꯅꯥꯝꯃ ꯑꯗꯨꯁꯨ ꯂꯣꯟꯁꯤꯜꯂꯤ ꯑꯗꯨꯒ ꯃꯈꯥꯗ ꯇꯥꯔꯤꯕ ꯂꯥꯏꯔꯤꯛ ꯑꯗꯨ ꯈꯨꯟꯒꯠꯂꯒ ꯍꯥꯟꯅꯒꯨꯝ ꯐꯃꯨꯡ ꯑꯗꯨꯒꯤ ꯂꯨꯈꯨꯝꯗ ꯉꯥꯊꯔꯒ ꯄꯥꯕ ꯍꯧꯈ꯭ꯔꯦ ꯑꯁꯨꯝꯅ ꯃꯍꯥꯛꯅ ꯂꯥꯏꯔꯤꯛ ꯑꯗꯨ ꯄꯥꯔꯤꯉꯩꯗ ꯂꯥꯏꯔꯤꯛ ꯑꯗꯨꯒꯤ ꯃꯔꯛꯇ ꯀꯔꯤꯒꯨꯝꯕ ꯑꯃ ꯌꯥꯎꯕꯒꯨꯝ ꯇꯧꯔꯝꯃꯤ ꯃꯗꯨꯗꯒꯤ ꯁꯨꯔꯖꯀꯥꯟꯇꯅ ꯂꯥꯏꯔꯤꯛ ꯑꯗꯨꯒꯤ ꯁꯦꯃꯥꯏ ꯑꯗꯨ ꯃꯊꯪ ꯍꯥꯡꯗꯣꯛꯇꯨꯅ ꯌꯥꯎꯔꯤꯕ ꯑꯗꯨ ꯀꯔꯤꯅꯣ ꯍꯥꯏꯅ ꯌꯦꯡꯅꯕ ꯍꯣꯠꯅꯔꯝꯃꯤ ꯑꯁꯨꯝꯅ ꯍꯣꯠꯅꯕꯗ ꯂꯥꯏꯔꯤꯛ ꯑꯗꯨꯒꯤ ꯃꯔꯛꯇ ꯌꯥꯎꯔꯤꯕ ꯑꯗꯨ ꯊꯦꯡꯅꯔꯦ ꯃꯗꯨ ꯑꯇꯩ ꯀꯔꯤꯁꯨ ꯑꯣꯏꯔꯝꯗꯦ ꯑꯃꯨꯕ ꯐꯤ ꯃꯆꯦꯠ ꯑꯃ ꯑꯣꯏꯔꯝꯃꯤ ꯃꯗꯨ ꯎꯕꯗ ꯁꯨꯔꯖꯀꯥꯟꯇꯅ ꯐꯤ ꯃꯆꯦꯠ ꯑꯗꯨ ꯇꯞꯅ ꯂꯧꯈꯠꯂꯒ ꯌꯦꯡꯕꯗ ꯃꯁꯥꯗ ꯀꯔꯤꯅꯣ ꯍꯩꯅꯗꯕ ꯑꯃꯗꯤ ꯐꯥꯎꯔꯛꯂꯝꯃꯤ ꯃꯁꯤꯗꯒꯤ ꯃꯍꯥꯛꯅ ꯐꯤ ꯃꯆꯦꯠ ꯑꯗꯨ ꯃꯥꯒꯤ ꯊꯣꯡꯅꯥꯎ ꯑꯗꯨ ꯍꯥꯡꯗꯣꯛꯂꯒ ꯃꯄꯥꯟꯗ ꯍꯨꯟꯗꯣꯛꯈ꯭ꯔꯦ ꯑꯗꯨꯒ ꯊꯣꯡꯅꯥꯎ ꯑꯗꯨ ꯑꯃꯨꯛ ꯍꯟꯅ ꯂꯣꯟꯁꯤꯜꯂꯒ ꯃꯍꯥꯛ ꯃꯥꯒꯤ ꯐꯃꯨꯡꯗ ꯉꯥꯊꯔꯒ ꯂꯥꯏꯔꯤꯛ ꯑꯗꯨ ꯄꯥꯔꯤ ꯃꯍꯥꯛ ꯍꯧꯖꯤꯛ ꯂꯥꯏꯔꯤꯛ ꯄꯥꯖꯩ ꯍꯥꯏꯕꯒꯤ ꯋꯥꯅꯤ ꯃꯁꯥ ꯑꯗꯨ ꯇꯔꯪ ꯑꯃꯗ ꯏꯇꯥꯎ ꯇꯥꯎꯕꯒꯨꯝ ꯇꯧꯔꯤ ꯃꯥꯒꯤ ꯃꯅꯥꯀꯣꯡꯗ ꯀꯅꯥꯒꯨꯝꯕꯤ ꯑꯃꯅ ꯋꯥꯔꯤ ꯁꯥꯔꯤꯕꯒꯨꯝꯁꯨ ꯑꯗꯨꯃꯛ ꯇꯧꯔꯝꯃꯤ ꯃꯁꯤꯗꯒꯤ ꯃꯍꯥꯛꯅ ꯄꯨꯡ ꯌꯦꯡꯂꯨꯕꯗ ꯄꯨꯡ 10 ꯈꯔ ꯍꯦꯜꯂꯝꯂꯦ ꯄꯨꯡ 10 ꯍꯦꯜꯂꯝꯕ ꯑꯗꯨꯗ ꯃꯍꯥꯛ ꯐꯃꯨꯡꯗꯒꯤ ꯀꯨꯝꯊꯔꯒ ꯁꯥꯇ꯭ꯔ ꯁꯥꯇ꯭ꯔꯤꯁꯤꯡ ꯑꯗꯨꯒꯤ ꯃꯅꯥꯛꯇ ꯂꯥꯛꯂꯤ ꯑꯁꯨꯝꯅ ꯃꯍꯥꯛꯅ ꯂꯥꯛꯄꯗꯗꯤ ꯁꯥꯇ꯭ꯔ ꯑꯌꯥꯝꯕ ꯂꯣꯏꯅ ꯇꯨꯝꯂꯝꯂꯦ ꯑꯗꯨꯕꯨ ꯅꯨꯄꯤ ꯁꯥꯇ꯭ꯔꯤ ꯑꯃꯗꯤ ꯂꯥꯏꯔꯤꯛ ꯄꯥꯔꯝꯈꯤ ꯃꯗꯨ ꯎꯕꯗ ꯁꯨꯔꯖꯀꯥꯟꯇꯅ ꯊꯦꯡꯉꯦ ꯇꯨꯝꯃꯨꯔꯣ ꯍꯥꯏꯅ ꯍꯥꯏꯔꯝꯃꯤ ꯑꯗꯨꯕꯨ ꯂꯩꯔꯤꯕ ꯅꯨꯄꯤ ꯑꯗꯨꯗꯤ ꯍꯣꯏꯁꯨ ꯃꯥꯏꯁꯨ ꯍꯥꯏꯗꯅ ꯇꯨꯃꯤꯟꯅ ꯑꯗꯨꯝ ꯂꯩꯔꯤ ꯃꯁꯤꯗꯒꯤ ꯁꯨꯔꯖꯀꯥꯟꯇꯅ ꯂꯣꯏꯁꯤꯜꯂꯣ ꯍꯥꯏꯔꯝꯂꯒ ꯃꯍꯥꯛ ꯃꯄꯥꯟ ꯊꯣꯛꯅꯤꯡꯂꯛꯄꯗꯒꯤ ꯇꯣꯏꯂꯦꯠ ꯂꯣꯝꯗ ꯂꯥꯛꯂꯦ ꯑꯁꯨꯝꯅ ꯃꯍꯥꯛꯅ ꯇꯣꯏꯂꯦꯠ ꯂꯣꯝꯗ ꯂꯥꯛꯄꯗ ꯃꯥꯒꯤ ꯃꯇꯨꯡꯗ ꯀꯅꯥꯒꯨꯝꯕ ꯑꯃ ꯏꯟꯅꯔꯛꯄꯒꯤ ꯁꯥꯎꯝ ꯑꯃ ꯐꯪꯈꯤ ꯃꯁꯤꯗꯒꯤ ꯃꯍꯥꯛꯅ ꯇꯨꯡ ꯍꯟꯗꯨꯅ ꯌꯦꯡꯕꯗ ꯍꯧꯖꯤꯛ ꯂꯥꯏꯔꯤꯛ ꯄꯥꯍꯧꯕꯤ ꯅꯨꯄꯤ ꯑꯗꯨ ꯃꯥꯅ ꯇꯨꯝꯂꯤꯕ ꯀꯥ ꯑꯗꯨꯗ ꯐꯠ ꯂꯥꯎꯅ ꯆꯪꯈꯤꯕꯗꯨ ꯍꯥꯏꯐꯦꯠ ꯎꯍꯧꯈꯤ ꯃꯗꯨ ꯎꯕꯗ ꯁꯨꯔꯖꯀꯥꯟꯇꯗꯨ ꯃꯥꯒꯤ ꯀꯥꯔꯣꯝꯗ ꯄ꯭ꯔꯞ ꯂꯥꯛꯏ ꯑꯗꯨꯒ ꯃꯥꯒꯤ ꯀꯥꯗ ꯆꯪꯗꯨꯅ ꯀꯣꯏꯌꯦꯡ ꯌꯦꯡꯕꯗꯗꯤ ꯀꯅꯥꯁꯨ ꯂꯩꯔꯝꯗꯦ ꯑꯁꯨꯝꯅ ꯀꯅꯥꯁꯨ ꯂꯩꯔꯝꯗꯕ ꯑꯗꯨꯗ ꯁꯨꯔꯖꯀꯥꯟꯇꯗꯨ ꯉꯁꯥꯏ ꯂꯥꯏꯔꯤꯛ ꯄꯥꯍꯧꯕꯤ ꯅꯨꯄꯤ ꯑꯗꯨꯒꯤ ꯃꯅꯥꯛꯇ ꯑꯃꯨꯛ ꯄ꯭ꯔꯞ ꯂꯥꯛꯏ ꯑꯗꯨꯒ ꯌꯦꯡꯕꯗꯗꯤ ꯅꯨꯄꯤ ꯑꯗꯨ ꯍꯥꯟꯅꯒꯨꯝꯅ ꯐꯝꯂꯒ ꯂꯥꯏꯔꯤꯛ ꯄꯥꯗꯨꯅ ꯑꯗꯨꯃꯛ ꯂꯩꯔꯝꯃꯤ ꯃꯇꯝ ꯑꯗꯨꯗ ꯁꯨꯔꯖꯀꯥꯟꯇꯅ ꯈꯜꯂꯤ ꯀꯔꯤꯅꯣꯅꯦ ꯉꯁꯤ ꯇꯧꯔꯤꯕꯁꯤꯕꯣ ꯄꯪꯂꯍꯥꯔ ꯑꯩꯕꯨ ꯋꯥꯈꯜꯒ ꯑꯝꯇ ꯇꯥꯗ꯭ꯔꯦꯅꯦ ꯑꯁꯨꯝꯅ ꯈꯜꯂꯒ ꯃꯍꯥꯛ ꯇꯣꯏꯂꯦꯠ ꯂꯣꯝꯗ ꯄ꯭ꯔꯞ ꯂꯥꯛꯏ ꯍꯟꯗꯛꯇꯤ ꯃꯍꯥꯛꯅ ꯂꯥꯛꯄꯗ ꯇꯨꯡ ꯍꯟꯗꯨꯅ ꯌꯦꯡꯉꯒ ꯂꯥꯛꯏ ꯃꯁꯤꯗꯒꯤ ꯃꯍꯥꯛ ꯇꯣꯏꯂꯦꯠ ꯌꯧꯗꯨꯅ ꯃꯄꯥꯟ ꯊꯣꯛꯂꯤ ꯑꯁꯨꯝꯅ ꯃꯍꯥꯛꯅ ꯃꯄꯥꯟ ꯊꯣꯛꯂꯤꯉꯩ ꯇꯣꯏꯂꯦꯠ ꯑꯗꯨꯒꯤ ꯊꯣꯡ ꯑꯗꯨ ꯑꯁꯣꯝ ꯃꯄꯥꯟꯂꯣꯝꯗꯒꯤ ꯄꯣꯅꯥ ꯄꯥꯟꯁꯤꯜꯂꯛꯄꯒꯤ ꯈꯣꯟꯖꯦꯜꯗ ꯀ꯭ꯔꯣꯛ ꯂꯥꯎꯅ ꯇꯥꯔꯛꯏ ꯈꯣꯟꯖꯦꯜ ꯑꯗꯨ ꯇꯥꯕꯗ ꯁꯨꯔꯖꯀꯥꯟꯇꯅ ꯍꯥꯏ ꯀꯅꯥꯅꯣ ꯑꯁꯨꯝꯅ ꯍꯥꯏꯔꯒ ꯊꯣꯡ ꯑꯗꯨ ꯃꯍꯥꯛꯅ ꯍꯥꯡꯉꯤ ꯑꯗꯨꯕꯨ ꯊꯣꯡ ꯑꯗꯨ ꯏꯔꯥꯏ ꯂꯥꯏꯅ ꯑꯗꯨꯃꯛ ꯍꯥꯡꯉꯤ ꯊꯣꯡ ꯑꯗꯨ ꯃꯄꯥꯟꯗꯒꯤ ꯂꯣꯜꯂꯝꯈꯤꯗꯦ ꯇꯧꯔꯤꯕ ꯃꯑꯣꯡ ꯑꯁꯤꯗ ꯁꯨꯔꯖꯀꯥꯟꯇꯗꯨ ꯑꯀꯤꯕ ꯆꯤꯡꯅꯕ ꯑꯁꯨꯝ ꯍꯦꯟꯒꯠꯂꯛꯂꯦ ꯑꯁꯨꯝꯅ ꯃꯍꯥꯛꯅ ꯆꯔꯥꯡꯅꯅ ꯂꯩꯔꯤꯉꯩ ꯁ꯭ꯀꯨꯜ ꯑꯗꯨꯒꯤ ꯑꯀꯣꯏꯕꯗ ꯈꯥꯔꯤꯕ ꯋꯥꯜ ꯑꯗꯨꯒꯤ ꯅꯣꯡꯆꯨꯞ ꯊꯪꯕ ꯃꯥꯏꯀꯩꯒꯤ ꯀꯥꯆꯤꯟ ꯑꯃꯗ ꯀꯔꯤꯅꯣ ꯃꯨꯁꯤꯟꯃꯨꯕ ꯑꯃ ꯃꯇꯨꯝ ꯇꯥꯁꯤꯟꯗꯨꯅ ꯂꯩꯕꯗꯨ ꯁꯨꯔꯖꯀꯥꯟꯇꯅ ꯎꯔꯛꯈꯤ ꯃꯗꯨ ꯎꯕꯗ ꯁꯨꯔꯖꯀꯥꯟꯇꯗꯨ ꯁ꯭ꯋꯥꯏ ꯂꯥꯎꯏ ꯃꯁꯤꯗꯒꯤ ꯃꯍꯥꯛ ꯃꯥꯒꯤ ꯀꯥꯔꯣꯝꯗ ꯄ꯭ꯔꯞ ꯂꯥꯛꯂꯦ ꯇꯟꯖꯥ ꯑꯗꯨꯗ ꯋꯥꯜ ꯑꯗꯨꯒꯤ ꯀꯥꯆꯤꯟꯗ ꯂꯩꯔꯝꯕ ꯑꯃꯨꯕ ꯑꯗꯨ ꯇꯞꯅ ꯑꯁꯨꯝ ꯋꯥꯡꯈꯠꯂꯛꯈꯤ ꯑꯁꯨꯝꯅ ꯋꯥꯡꯈꯠꯂꯛꯇꯨꯅ ꯋꯥꯜ ꯑꯗꯨꯒꯤ ꯃꯊꯛ ꯍꯦꯟꯒꯠꯅ ꯋꯥꯡꯈꯠꯂꯛꯂꯦ ꯃꯗꯨ ꯎꯕꯗ ꯁꯨꯔꯖꯀꯥꯟꯇꯗꯨ मागी कादा प्रप चेंसिल्ली अदुगा मागी कागी थोंग अदु प्रप लोनसिल्लगा महाक मागी फमुंग अदुदा काखटलगा हिप्तुना लैखी असुमना लैबदगी महाक अदुमक तुमथख्रे असुमना महाकना हेक तुमथखिबगा मागी फमुंगी मनाकंदा मुसिनुबा अमसु तपना थरक्तुना मागा पुन्ना तुमिनखी मसीगी मतुंग मथंगी नोंगाले सात्र सात्री पुनमक या लांगनरई असमना लांगनरकदा सुजकांतसु हौगलक्ले महाकना पुंग येंगलुबदा नोंगालमदाइगी पुंग मरी तादुरमले मसीदगी महाक हौगलक्लगा सात्र सात्रीसिंग अदुगी मनाक्ता लाक्लगा महौसागुम वाकिंग चटननबा हाइरमी मसीगी मतुंग सुजकांता अमदी सात्र सात्रीसिंग अदु वाकिंग चटननबा थोरक्ले असमना थोरकपदा सुजकांतना स्कूल की वाल अदु उबदा ngarang mangonda thokkiba thaudoksing adu khangning ningsinglai मसीदगी महाकना ngarang mahan ukhiba
ꯅꯣꯡꯆꯨꯞ ꯊꯪꯕ ꯋꯥꯜ ꯑꯗꯨꯒꯤ ꯀꯥꯆꯤꯟ ꯑꯗꯨꯗ ꯌꯦꯡꯁꯤꯜꯂꯤ ꯑꯗꯨꯕꯨ ꯉꯁꯤ ꯃꯍꯥꯛꯅ ꯌꯦꯡꯕ ꯃꯇꯝꯗꯗꯤ ꯀꯅꯥꯁꯨ ꯂꯩꯕ ꯎꯔꯝꯗꯦ ꯃꯁꯤꯗꯒꯤ ꯃꯈꯣꯏ ꯃꯌꯥꯝ ꯋꯥꯔꯤ ꯁꯥꯟꯅ ꯋꯥꯜꯀꯤꯡ ꯆꯠꯂꯝꯃꯤ ꯑꯁꯨꯝꯅ ꯃꯈꯣꯏ ꯃꯌꯥꯝꯗꯨ ꯃꯈꯣꯏꯅ ꯍꯦꯛ ꯆꯦꯟꯕ ꯃꯐꯝ ꯑꯗꯨ ꯐꯥꯎꯕ ꯆꯦꯜꯂꯝꯂꯒ ꯃꯈꯣꯏ ꯑꯃꯨꯛ ꯍꯜꯂꯛꯂꯦ ꯑꯁꯨꯝꯅ ꯃꯈꯣꯏꯅ ꯍꯜꯂꯛꯄꯗ ꯁꯨꯔꯖꯀꯥꯟꯇꯅ स्कूल अदुगी मनाक चौरकपदा मुसिन मुबा अमा स्कूल की गेट अदुदा चंगचिनखिबदु महांग उखी मदु उबदा महाक करिनो हाइना खल्लगा छात्र छात्रीसिंग अदुगा पुन्ना परपरप स्कूल अदुदा चंगसिल्ले मयाम यामबनिना महाक थोइना अकिबदी फाउखिदे अदुबु पुकनिंगदा करिनोने उरिबसिबो हाइबसिमदी मसादा अदुमक फाउरमी असमना नुमितु महौसागुम हौख्रे अदुबु सूर्यकांतदी मसा अदु अनम आहा सुबगुम हाइनिंग हराउदबगुम तौरमी महाना स्कूल असिदा थिंगनरिबा थौदोक असि स्कूल असिगी मपु ओइरिबा तेमबदा हंगसिरा हाइना खनखी अदुबु मतांग चाबदा हंगलगे मागी वखलना पंगु उबा ओइरंबसु याय हाइना खंदुना कनादसु हाइदोकलमदे मसिगी मतुंग मतम मसुम हौजिन खिबना नुमित मरिनी सुजिनख्रै nghan Sujakanta taurakamba numit adudagi makha tana Sujakanta karimata tauruktaba aduda Sujakanta su numit adugi thodok adu magi wakhalnani khanduna irai laithokhrabani adubu numit adudagi marini suba numit adugi numidang pung ama taba matamni Sujakanta yamna nungaina tumli tanja aduda magi mathakta kanagumba ama nantharakpagum taurakhi असुमना तौरक्पा अदुदा सूर्यकांतदु ममित सिंगई अदुगा कोयेंगिंगी अदुबु कनासु मागी मथक्ता नंथरकलमदे मसिदगी महाकना मखाताना अमुक तुमथनबा होनै तंजा अदुदा माना हिपलिबा फमु अदुगी खुयादा कनानो अमा फमथरकपगुम तौरई मतौ अदुदा सूर्यकांतदु तुमलंबदगी फुक हौगतली अदुगा खुया अदुदा कना कना लैगी हाइना येंगी अदुबु कनामतदी लैरमदे मसिदगी महाक फमुंगदगी कुमथरगा मनाक्ता लैरिबा इसिंग बोतल अदुदगी इसिंग खरा थक्सिली इंथम था मतम ओइबनिना इसिंग अदु यावम अमा योसिनबदा ममित खंगसिंग सिंगी मसिगी मतुंग इसिंग थक्पल लोरगा बोतल अदु मखुंग खुमजिल्लगा पुंग कया तारबा जानो हादुना येंगी मतम अदुदा अहिंगी पुंग अमा तारमखी मदु उबदर सूर्यकांतना खली पुंगसिदी नोंगागदब यामना वालिने अमुक तुमसिनखरबदी याहौ थेंगनी तौरिसे असुमना फमुंगदा फमगा वखल असुम तौरिङै माना ngasai thamkiba ising bottle adu makhada tarakhi ikhang khanghaudana bottle aduna tarakpa aduda Sujakantadu khangprek khangna bottle aduda yengi matam aduda bottle adu masa matomta tharo tharo olaga Sujakantana tumliba famung adugi kangkhada sangsinkhrai असमना बोतल अदुना कांखत हेक चंगचिन खिबगा बोतल अदु इहांग हांगना कांखतगी यामना कन्न लंगथोरई तलोक लेबा मतौ अदुदा Sujakanta यामना किरमी अदुगा कांखता करी लेबा जानो हाइबसु महाक जिंगनिंगलमी अदुगा अमरोमदा माना याथरगा लैरिबा मखोक अदुसु किमनबदगी फमुंग अदुदा थांगतलगा तासिंदुना लैरी तांजा अदुदा कांखतगी नुपी अमगी खोंजलदा मुरुम मुरुम सोलई असमना तौरपदा Sujakantadu की खिबना कैदौगदबनो हाइबा महाक वखल अमत थोखिद्रै मसा अदु इपंग पंगसिनख्रै मसिदगी महाकना थोकलबा अमा लाक्चरनी खंदुना फमुंग अदुदा लेपखलई अदुगा फन लाउना फन यामना लापना सोंगथोकलगा मागी कागी थोंग अदु हांगदोकलगा चिननबा होनरई असुमना महाकना थोंग अदु हांगलगा चिननबा होनरकपदा मागी हेक ममांगदा स्कूल के छात्री अमा ममाय ममितु मफम मरांग खंगदना मचेत मचेत तकलबा इचम चमना ngौरो ngौना ममित मुसिन मुना इरंग लंगना लेपंबा अदु उबदा Sujakanta थोंग अदु कन्ना थिंजिलमलगा मागे फमुंगदा अमुक चेंसिलई मसिदगी महाकना स्कूल असिगी मपु ओरिबा तेमबदा फोन तौगे हाइदुना मागी लुखुमदा थंबा फोन अदु लमई असुमना महाकना फोन अदु पाइगी हेक तौबदा कांखतगी मुसिन मुना सांगलबा मखुट अमना सत लाउना तिंथोरकलगा Sujakantagi मखुट अदुदा ताप लाउना पाइरई असुमना पाइरकपदा Sujakantadu कन्ना लाउरगा मंगोंदा पाइरकलिबा खुट अदुदगी नानथोकनबा होनरई असुमना महाकना मखुट अदु
ꯐ꯭ꯔꯪ ꯐ꯭ꯔꯪ ꯀꯟꯕꯗ ꯈꯨꯠ ꯑꯗꯨꯗꯒꯤ ꯅꯥꯟꯊꯣꯛꯄ ꯉꯝꯂꯝꯃꯤ꯫ ꯇꯥꯟꯖꯥ ꯑꯗꯨꯗ ꯁꯨꯔꯖꯀꯥꯟꯇꯒꯤ ꯃꯅꯥꯛꯇ ꯂꯩꯔꯤꯕ ꯐꯩꯖꯨꯞ ꯑꯗꯨꯅ ꯃꯁꯥ ꯃꯇꯣꯝꯇ ꯀꯨꯌꯦꯠ ꯀꯨꯌꯦꯠ ꯌꯦꯠꯁꯤꯟꯖꯔꯛꯏ꯫ ꯃꯔꯝ ꯑꯁꯤꯅ ꯃꯍꯥꯛ ꯁꯣꯔ ꯐꯨꯟꯒꯠꯇꯨꯅ ꯋꯥꯕꯅ ꯂꯣꯏꯔꯝꯃꯤ꯫ ꯑꯁꯨꯝꯅ ꯃꯍꯥꯛꯅ ꯐꯩꯖꯨꯞ ꯑꯗꯨꯗꯒꯤ ꯅꯥꯟꯊꯣꯛꯅꯕ ꯐ꯭ꯔꯪ ꯐ꯭ꯔꯪ ꯀꯥꯎꯕꯗ ꯃꯍꯥꯛ ꯐꯃꯨꯡ ꯑꯗꯨꯗꯒꯤ ꯃꯈꯥꯗ ꯇꯥꯔꯝꯃꯤ꯫ ꯑꯗꯨꯒ ꯃꯍꯥꯛ ꯀꯥꯡꯈꯔꯣꯝꯗ ꯑꯁꯨꯝ ꯆꯪꯁꯤꯟꯈꯤ꯫ ꯃꯇꯝ ꯑꯗꯨꯗ ꯐꯩꯖꯨꯞ ꯑꯗꯨ ꯇꯞꯅ ꯇꯞꯅ ꯑꯁꯨꯝ ꯀ꯭ꯔꯛ ꯀ꯭ꯔꯛ ꯂꯥꯛꯁꯤꯜꯂꯛꯏ꯫ ꯃꯁꯤꯗꯒꯤ ꯃꯍꯥꯛꯅ ꯀꯟꯅ ꯀꯟꯅ ꯂꯥꯎꯈꯤ꯫ ꯑꯁꯨꯝꯅ ꯃꯍꯥꯛꯅ ꯀꯟꯅ ꯀꯟꯅ ꯂꯥꯎꯔꯛꯄ ꯑꯗꯨ ꯁ꯭ꯀꯨꯜ ꯑꯗꯨꯒꯤ ꯁꯥꯇ꯭ꯔ ꯁꯥꯇ꯭ꯔꯤꯁꯤꯡꯅ ꯇꯥꯔꯛꯄꯗꯒꯤ ꯃꯈꯣꯏ ꯃꯊꯪ ꯃꯊꯪ ꯍꯧꯒꯠꯅꯔꯛꯇꯨꯅ ꯁꯨꯔꯖꯀꯥꯟꯇꯒꯤ ꯃꯅꯥꯛꯇ ꯆꯦꯟꯅꯔꯛꯏ꯫ ꯃꯇꯝ ꯑꯗꯨꯗ ꯁꯨꯔꯖꯀꯥꯟꯇꯒꯤ ꯀꯥꯒꯤ ꯊꯣꯡ ꯑꯗꯨ ꯏꯍꯥꯡ ꯍꯥꯡꯂꯒ ꯂꯩꯔꯝꯃꯤ꯫ ꯃꯗꯨꯗ ꯁꯥꯇ꯭ꯔ ꯁꯥꯇ꯭ꯔꯤꯁꯤꯡ ꯑꯗꯨꯅ ꯀꯥ ꯑꯗꯨꯗ ꯆꯦꯟꯁꯤꯟꯗꯨꯅ ꯌꯦꯡꯕ ꯃꯇꯝꯗꯗꯤ ꯁꯨꯔꯖꯀꯥꯟꯇꯗꯨ ꯀꯥ ꯑꯗꯨꯗ ꯂꯩꯔꯝꯈꯤꯗꯦ꯫ ꯃꯁꯤꯗꯒꯤ ꯁꯥꯇ꯭ꯔ ꯁꯥꯇ꯭ꯔꯤꯁꯤꯡ ꯑꯗꯨꯅ ꯁꯨꯔꯖꯀꯥꯟꯇꯒꯤ ꯐꯣꯟ ꯑꯗꯨ ꯂꯧꯈꯠꯂꯒ ꯇꯦꯝꯕꯗ ꯐꯣꯟ ꯇꯧꯗꯨꯅ ꯍꯥꯏꯈꯤ꯫ ꯃꯁꯤꯗꯒꯤ ꯇꯦꯝꯕꯁꯨ ꯂꯥꯛꯂꯒꯦ ꯍꯥꯏꯔꯒ ꯐꯣꯟ ꯑꯗꯨ ꯊꯝꯅꯔꯦ꯫ ꯃꯁꯤꯒꯤ ꯃꯇꯨꯡ ꯃꯈꯣꯏ ꯁꯥꯇ꯭ꯔ ꯁꯥꯇ꯭ꯔꯤꯁꯤꯡ ꯑꯗꯨꯅ ꯁꯨꯔꯖꯀꯥꯟꯇꯒꯤ ꯀꯥꯗꯒꯤ ꯊꯣꯔꯛꯂꯒ ꯁ꯭ꯀꯨꯜ ꯑꯗꯨꯒꯤ ꯑꯀꯣꯏꯕꯗ ꯀꯣꯏꯊꯤ ꯊꯤꯕ ꯍꯧꯔꯛꯂꯦ꯫ ꯑꯁꯨꯝꯅ ꯀꯣꯏꯊꯤ ꯊꯤꯔꯛꯄꯗ ꯐꯪꯕ ꯀꯧꯕ ꯂꯩꯈꯤꯗ꯭ꯔꯦ꯫ ꯇꯥꯟꯖꯥ ꯑꯗꯨꯗ ꯇꯦꯝꯕꯅ ꯁꯨꯔꯖꯀꯥꯟꯇꯗ ꯐꯣꯟ ꯇꯧꯔꯛꯈꯤ꯫ ꯐꯣꯟꯒꯤ ꯔꯤꯡ ꯂꯥꯛꯄ ꯑꯗꯨ ꯇꯥꯕꯗ ꯐꯣꯟ ꯑꯗꯨꯕꯨ ꯄꯥꯏꯔꯤꯕ ꯁꯥꯇ꯭ꯔ ꯑꯗꯨꯅ ꯋꯣꯛꯈꯤ꯫ ꯑꯁꯨꯝꯅ ꯐꯣꯟ ꯑꯗꯨ ꯋꯣꯛꯂꯨꯕꯗ ꯇꯦꯝꯕꯅ ꯒꯦꯠ ꯍꯥꯡꯅꯕ ꯍꯥꯏꯔꯛꯄꯗꯒꯤ ꯒꯦꯠꯀꯤ ꯁꯣ ꯂꯧꯅꯕꯒꯤ ꯃꯈꯣꯏ ꯁꯥꯇ꯭ꯔ ꯑꯅꯤ ꯁꯨꯔꯖꯀꯥꯟꯇꯒꯤ ꯀꯥꯗ ꯊꯝꯂꯤꯕ ꯁꯣ ꯑꯗꯨ ꯂꯧꯕ ꯂꯥꯛꯈꯤ꯫ ꯑꯁꯨꯝꯅ ꯃꯈꯣꯏ ꯑꯅꯤꯅ ꯁꯨꯔꯖꯀꯥꯟꯇꯒꯤ ꯀꯥ ꯑꯗꯨꯗ ꯆꯪꯂꯛꯂꯒ ꯁꯣ ꯑꯗꯨ ꯀꯗꯥꯏꯗ ꯊꯝꯂꯤꯕꯅꯣ ꯍꯥꯏꯅ ꯀꯣꯏꯌꯦꯡ ꯌꯦꯡꯉꯛꯏ꯫ ꯑꯁꯨꯝꯅ ꯌꯦꯡꯉꯛꯄꯗ ꯁꯣ ꯑꯗꯨ ꯇꯦꯕꯜ ꯃꯈꯥꯗ ꯇꯥꯕ ꯑꯗꯨ ꯎꯕꯗ ꯁꯥꯇ꯭ꯔ ꯑꯃꯅ ꯆꯪꯁꯤꯟꯗꯨꯅ ꯈꯨꯟꯅꯕꯒꯤ ꯅꯣꯟꯊꯔꯛꯏ꯫ ꯑꯁꯨꯝꯅ ꯃꯍꯥꯛꯅ ꯅꯣꯟꯊꯔꯛꯄꯗ ꯀꯥꯡꯈꯇ ꯀꯔꯤꯅꯣ ꯑꯃ ꯂꯩꯕꯗꯨ ꯍꯥꯏꯐꯦꯠ ꯎꯕꯗꯒꯤ ꯌꯦꯡꯁꯤꯜꯂꯨꯕ ꯃꯇꯝꯗꯗꯤ ꯁꯨꯔꯖꯀꯥꯟꯇꯗꯨ ꯃꯃꯤꯠ ꯏꯔꯥꯎ ꯂꯥꯎꯅ ꯃꯁꯥ ꯑꯗꯨ ꯐꯩꯖꯨꯞꯅ ꯃꯇꯨꯝ ꯇꯥꯁꯤꯜꯂꯒ ꯂꯩꯔꯝꯕ ꯑꯗꯨ ꯎꯈꯤ꯫ ꯃꯗꯨ ꯎꯕꯗ ꯁꯣ ꯈꯨꯟꯅꯕꯒꯤ ꯅꯣꯟꯊꯔꯛꯂꯤꯕ ꯁꯥꯇ꯭ꯔ ꯑꯗꯨ ꯀꯟꯅ ꯂꯥꯎꯔꯒ ꯃꯅꯥꯛꯇ ꯂꯩꯔꯤꯕ ꯁꯥꯇ꯭ꯔ ꯑꯗꯨꯗ ꯀꯣꯟꯁꯤꯜꯂꯤ꯫ ꯑꯁꯨꯝꯅ ꯃꯍꯥꯛꯅ ꯀꯟꯅ ꯂꯥꯎꯕ ꯑꯗꯨꯗ ꯃꯅꯥꯛ ꯑꯗꯨꯗ ꯂꯩꯔꯤꯕ ꯁꯥꯇ꯭ꯔ ꯁꯥꯇ꯭ꯔꯤꯁꯤꯡ ꯑꯗꯨ ꯃꯊꯪ ꯃꯊꯪ ꯆꯦꯟꯁꯤꯟꯅꯔꯛꯏ꯫ ꯑꯗꯨꯒ ꯀꯩꯗꯧꯔꯒꯦ ꯍꯥꯏꯅ ꯍꯪꯉꯛꯏ꯫ ꯃꯇꯝ ꯑꯗꯨꯗ ꯁꯣ ꯈꯨꯟꯅꯕꯒꯤ ꯅꯣꯟꯊꯈꯤꯕ ꯁꯥꯇ꯭ꯔ ꯑꯗꯨꯅ ꯋꯥꯔꯗꯦꯟ ꯑꯗꯨ ꯀꯥꯡꯈꯇ ꯂꯩꯔꯦ ꯍꯥꯏꯅ ꯃꯌꯥꯝꯗ ꯍꯥꯏꯔꯛꯏ꯫ ꯃꯁꯤꯗꯒꯤ ꯃꯌꯥꯝꯅ ꯄꯥꯛꯊꯔꯒ ꯌꯦꯡꯕꯗ ꯋꯥꯔꯗꯦꯟ ꯑꯗꯨꯅ ꯑꯣꯏꯔꯝꯂꯤꯕ ꯐꯤꯚꯝ ꯑꯗꯨ ꯎꯕꯗ ꯁꯥꯇ꯭ꯔ ꯁꯥꯇ꯭ꯔꯤꯁꯤꯡ ꯃꯌꯥꯝ ꯑꯗꯨ ꯀꯤꯃꯟꯈꯤꯕꯅ ꯀꯥ ꯑꯗꯨꯗꯒꯤ ꯃꯄꯥꯟꯗ ꯃꯊꯪ ꯃꯊꯪ ꯆꯦꯟꯊꯣꯛꯅꯔꯛꯏ꯫ ꯑꯁꯨꯝꯅ ꯁ꯭ꯀꯨꯜ ꯑꯗꯨꯒꯤ ꯃꯅꯨꯡꯗ ꯁꯥꯇ꯭ꯔ ꯁꯥꯇ꯭ꯔꯤꯁꯤꯡ ꯃꯌꯥꯝ ꯑꯗꯨꯅ ꯀꯣꯏꯂꯥꯡ ꯂꯥꯡꯅꯕ ꯑꯗꯨꯗ ꯁ꯭ꯀꯨꯜꯒꯤ ꯒꯦꯠ ꯃꯄꯥꯟꯗ ꯂꯩꯔꯤꯕ ꯇꯦꯝꯕꯗꯨ ꯃꯄꯥꯟꯗ ꯂꯩꯕ ꯌꯥꯔꯝꯗꯦ꯫ ꯃꯍꯥꯛꯅ ꯒꯦꯠ ꯑꯗꯨ ꯍꯥꯡꯅꯕ ꯀꯟꯅ ꯀꯟꯅ ꯀꯧꯈꯤ꯫ ꯑꯗꯨꯕꯨ ꯁꯣ ꯑꯗꯨꯗꯤ ꯁꯨꯔꯖꯀꯥꯟꯇꯒꯤ ꯀꯥꯗ ꯑꯗꯨꯃꯛ ꯂꯩꯍꯧꯔꯦ꯫ ꯃꯁꯤꯗꯒꯤ ꯃꯈꯣꯏ ꯁꯥꯇ꯭ꯔ ꯈꯔꯅ ꯁ꯭ꯀꯨꯜ ꯑꯗꯨꯒꯤ ꯄꯦꯟ ꯈꯤꯡꯅꯅꯕ ꯊꯝꯂꯤꯕ ꯌꯣꯠꯆꯩ ꯑꯗꯨꯅ ꯒꯦꯠ ꯑꯗꯨꯒꯤ ꯁꯣ ꯑꯗꯨ ꯐꯛꯀꯥꯏꯔꯝꯃꯤ꯫ ꯃꯁꯤꯗꯒꯤ ꯇꯦꯝꯕꯅ ꯀꯔꯤ ꯀꯔꯤ ꯇꯧꯔꯒꯦ ꯍꯥꯏꯅ ꯍꯪꯕꯗ ꯁꯥꯇ꯭ꯔ ꯁꯥꯇ꯭ꯔꯤꯁꯤꯡ ꯑꯗꯨꯅ ꯋꯥꯔꯤ ꯄꯨꯝꯅꯃꯛ ꯂꯤꯔꯝꯃꯤ꯫ ꯃꯁꯤꯗꯒꯤ ꯇꯦꯝꯕꯅ ꯃꯥꯒꯤ ꯌꯨꯝꯒꯤ ꯃꯤꯑꯣꯏ ꯃꯊꯪ ꯃꯊꯪ ꯀꯧꯈꯤ꯫ ꯑꯗꯨꯒ ꯃꯈꯣꯏꯅ ꯍꯦꯛ ꯍꯦꯛ ꯌꯦꯡꯕ ꯑꯃꯥꯏꯕ ꯑꯗꯨꯁꯨ ꯌꯥꯎꯔꯛꯅꯕ ꯍꯥꯏꯈ꯭ꯔꯦ꯫ ꯃꯁꯤꯒꯤ ꯃꯇꯨꯡ ꯇꯦꯝꯕꯒꯤ ꯏꯃꯨꯡꯒꯤ ꯃꯤ ꯈꯔ ꯑꯃꯥꯏꯕ ꯑꯗꯨꯒ ꯄꯨꯟꯅ ꯂꯥꯛꯂꯦ꯫ ꯃꯁꯤꯒꯤ ꯃꯇꯨꯡ ꯇꯦꯝꯕꯅ ꯑꯃꯥꯏꯕ ꯑꯗꯨꯗ ꯑꯣꯖꯥ ꯅꯍꯥꯟꯃꯨꯛꯀꯤꯗꯨ ꯑꯃꯨꯛ ꯍꯧꯔꯛꯂ ꯃꯥꯜꯂꯤꯅꯦ, ꯃꯁꯤꯕꯨ ꯀꯃꯥꯏꯅ ꯇꯧꯔꯤꯕꯖꯥꯠꯅꯣ ꯑꯣꯖꯥ? ꯏꯕꯨꯡꯉꯣ ꯑꯩ ꯀꯨꯞꯅ ꯑꯝꯇ ꯌꯦꯡꯈꯤꯒꯦꯀꯣ꯫ ꯑꯁꯨꯝꯅ ꯉꯥꯡꯗꯨꯅ ꯑꯃꯥꯏꯕ ꯑꯃꯗꯤ ꯇꯦꯝꯕꯒ ꯏꯃꯨꯡ ꯃꯅꯨꯡꯒ ꯁꯨꯔꯖꯀꯥꯟꯇꯒꯤ ꯀꯥꯗ ꯆꯪꯂꯛꯂꯤ꯫ ꯃꯈꯣꯏꯒꯤ ꯇꯨꯡꯗ ꯁꯥꯇ꯭ꯔ ꯁꯥꯇ꯭ꯔꯤꯁꯤꯡꯁꯨ ꯂꯥꯞꯇꯛꯅ ꯀꯣꯏꯅ ꯑꯁꯨꯝ ꯌꯦꯡꯗꯨꯅ ꯂꯩꯔꯤ꯫ ꯑꯁꯨꯝꯅ ꯑꯃꯥꯏꯕ ꯑꯗꯨꯅ ꯁꯨꯔꯖꯀꯥꯟꯇꯒꯤ ꯀꯥꯗ ꯆꯪꯉꯛꯑꯒ ꯀꯥꯡꯈꯇ ꯂꯩꯔꯤꯕ ꯁꯨꯔꯖꯀꯥꯟꯇꯕꯨ ꯂꯩꯋꯥ ꯈꯔ ꯁꯣꯜꯂꯒ ꯀꯧꯊꯣꯛꯂꯝꯃꯤ꯫ ꯑꯁꯨꯝꯅ ꯀꯧꯊꯣꯛꯄꯗꯒꯤ ꯁꯨꯔꯖꯀꯥꯟꯇꯗꯨ ꯀꯥꯡꯈꯇꯒꯤ ꯇꯞꯅ ꯊꯣꯔꯛꯂꯒ ꯐꯃꯨꯡ ꯑꯗꯨꯗ ꯌꯥꯟꯊꯔꯒ ꯐꯝꯂꯒ ꯂꯩꯈ꯭ꯔꯦ꯫ ꯃꯗꯨ ꯎꯕꯗ ꯇꯦꯝꯕꯅ ꯑꯣꯖꯥ ꯃꯁꯤꯗꯤ ꯉꯍꯥꯟꯋꯥꯏ ꯃꯃꯥꯡꯗ ꯇꯧꯈꯤꯕ ꯑꯗꯨꯒ ꯆꯞ ꯃꯥꯟꯅꯩꯅꯦ ꯑꯣꯖꯥ꯫ ꯍꯣꯏ ꯍꯣꯏ ꯏꯕꯨꯡꯉꯣ ꯃꯥꯟꯅꯩ, ꯑꯗꯣ ꯂꯥꯏ ꯑꯃ ꯈꯣꯏꯔꯝꯁꯤ꯫ ꯑꯁꯨꯝꯅ ꯍꯥꯏꯔꯒ ꯂꯥꯏ ꯈꯣꯏꯔꯝꯕꯗ ꯆꯪꯒꯗꯕ ꯄꯣꯠꯂꯝ ꯈꯔ ꯂꯥꯡꯍꯜꯂꯦ꯫ ꯑꯗꯨꯒ ꯑꯃꯥꯏꯕ ꯑꯗꯨꯅ ꯂꯩꯋꯥ ꯈꯔ ꯃꯈꯨꯠꯇ ꯁꯣꯜꯂꯒ ꯐꯃꯨꯡꯗ ꯐꯝꯂꯒ ꯂꯩꯔꯤꯕ ꯁꯨꯔꯖꯀꯥꯟꯇꯒꯤ ꯃꯀꯣꯛꯇ ꯇꯥꯞ ꯂꯥꯎꯅ ꯀꯟꯅ ꯄꯥꯏꯁꯤꯜꯂꯝꯃꯤ꯫ ꯑꯁꯨꯝꯅ ꯇꯧꯔꯨꯕꯗ ꯁꯨꯔꯖꯀꯥꯟꯇ ꯑꯗꯨ ꯃꯃꯤꯠ ꯃꯨꯁꯤꯜꯂꯛꯏ꯫ ꯑꯗꯨꯒ ꯃꯌꯥ ꯑꯗꯨꯁꯨ ꯑꯀꯤꯕ ꯐꯪꯅ ꯍꯤꯒꯠꯂꯛꯇꯨꯅ ꯑꯃꯥꯏꯕ ꯑꯗꯨꯗ ꯁꯥꯎꯅ ꯌꯦꯡꯂꯛꯏ꯫ ꯑꯗꯨꯕꯨ ꯑꯃꯥꯏꯕ ꯑꯗꯨꯗꯤ ꯂꯥꯏꯔꯣꯟ ꯁꯣꯟꯕ ꯑꯗꯨ ꯂꯦꯞꯄꯝꯗꯦ꯫ ꯇꯥꯟꯖꯥ ꯑꯗꯨꯗ ꯁꯨꯔꯖꯀꯥꯟꯇꯅ ꯑꯃꯥꯏꯕ ꯑꯗꯨꯕꯨ
पाइरग लंखी अदुगा का अरुदगी चिंथोखिनब होनरई मतम अदुदा अमाइब अदुना थोंग लोनसिनब हाइरकपदगी तेनबगी मचानुपा अदुना थोंग अदु लोनसिनकी मधु उबदा सूर्यकांतना तेनबगी मचानुपा अदुगी मथबाक्ता साफु कन्न काउखी मरम असिना तेनबगी मचानुपा अदु लोंगना ताखी मसिदगी अमाइब अदुना सूर्यकांतबु फाननब हाइरकपदगी मनाक अदुवाइदा लेरिबा मियोइसिंग अदुना सूर्यकांतबु नमदुना फारमी मसिदगी अमाइब अदुना चेंसिललगा सूर्यकांतगी मकोक अदुदा मखुट अनीना पाइसिलगा लेवा कया लेप्तना सोलई असमना तौरकपदा मफम अदुवाइदा लेरिबा लाइरिक अमदी अतै अतै पोलमसिंग मथंग मथंग सेगाइबा अमदी मखादा पोरप पोरप तारकपा कया अम तौरकले अदुगा स्कूल अदुगी अकोइबा दुसु अकनब नुचित छिलई सोमदा सूर्यकांतनसु अमाइब अदुना लेवा सोलकपा अदुदा खांगबा ngamdraduna mayam phariba adudagi nanthoknaba honnerei adubu mahak ngamkhidrei masidagi amaiba aduna mana pairamba makut adu khangtha thadokaga makhubakna sujakantagi maraibakta pak ahumlak thaki asamna thabada sujakanta kanna lauraga mahak gyan mangkhre asibagum phadrak takhre masidagi amaiba aduna phamungda ningthijana हिफन्नबा हाइबदगी मयामना सूर्यकांतबु फमुंगदा हिफन्ख्रे मसिदगी आमाइबा अदुना लाइरोन खरा सोलगा नुंगसुप थंगबा माइकैगी वाल अदुगी ngarang सूर्यकांतन उखिबा कासिन अदुदा आमाइबा अदु लाक्लगा लाई खोइरमलगा महक अमु लाक्ले मतमसी नोंगानफुंगानफुम तरोकलबा मतमनी मसिदगी तेंबना आमाइबा अदुदा ओजा ममांग लोचिनख्रबा लाई असिबु हौजिक अमुक मथि फोंलकलिबा असिबु मसिबु करिगिनो ओजा इबुंगो नखोइना का असिदा तुमलुबगिनी अदुना नखोइ मतुंगदी का असिदा अमुखन मी थमगनुको अदु ओजा मसिबु अमुखन तरोक्तनबा लोचिनबगादी यारोइद्रो इबुंगो अइसु फनकनदी होनबनी अदुबु याजैन है महाक्ति मफम मसिदा लेंगदना अदुमक लैरगदबा थवाइनी अदुना मागी कासे मसी मदि नखोइ सोलुरनुको असमना वारि संदरिङै सूर्यकांत अदु ज्ञान लाक्ले महागना ज्ञान लाक्पदा अहन अमगा तेंबा अमदि मियोइ खरगा मनाका लैरंबा अदुदा महाक पुंगक नुक्लमी मसिदा महागना करी करी तौख्रबगे हाइना तेंबदा हंगी मतम अदुदा तेंबना वारि अदु लिरमी मतम अदुदा सूर्यकांत निंगसिंगलक्ले ngasai mangonda tawkibasing amadi mahakna kakada swar phunglaktuna gyan mangkiba adu ningsinglakhi masidagi mahakna tiembada asuk khudong thiningai oiba mafam asida thamliba asibu karigino haina yamna saurami masida tiembana asuk kuiba si karimata tawrakhejai aduna nangsu thamlubani aduna hojikti ka asida kanamata thamlaroi haina sujakantabu themjillakhi मदद सूर्यकांतना स्कूल असिदा थोकलिबा थवाई असिगी मरमदा हंगलमी मदुदा तेमना स्कूल असिदा तंबी छात्री अमा स्कूल असिगी वार्डना नमथाक तौदुना मागी कादा हटखी मरम अदुदगी छात्री अदुगी थवाइना मफम असिदा अदुमक लैखिबनी असुना वारी अदु लीरबा मतुंग अमाइबा अमदी तेमगी इमुंगी मिसिंग अदु हनख्रे अदुगा तेमना अतोपा का अमदा सूर्यकांतगा पुना मखोइ अनि लैखी मसिदगी मखाताना करीमता तौरखिद्रे वारी असि मथांग असिदा लोइजरे वारी असिदा सोइखिबा लानखिबा वाहाई वता असोइबा खिबि ताबिरिबसिंगना पुक्चल साउंडा ngapiगनी